ꯏꯉꯧꯔꯣꯛ ꯇꯨꯔꯦꯜꯒꯤ ꯍꯧꯔꯛꯐꯝꯗ ꯆꯤꯡ ꯀꯣꯠꯄ ꯑꯃꯁꯨꯡ ꯇꯨꯔꯦꯜꯒꯤ ꯃꯔꯤꯜꯗ ꯅꯨꯡ ꯑꯃꯗꯤ ꯆꯤꯡ ꯀꯣꯛꯊꯣꯛꯄꯒꯤ ꯃꯥꯌꯣꯛꯇ ꯇꯣꯉꯥꯟ ꯇꯣꯉꯥꯟꯕ ꯈꯨꯜ 14 ꯍꯦꯟꯕꯒꯤ ꯈꯨꯟꯖꯥꯁꯤꯡꯒꯤ ꯑꯣꯏꯕ ꯃꯤꯐꯝ ꯑꯃ ꯁꯤꯈꯣꯡ ꯃꯨꯁꯂꯤꯝ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯃꯤꯐꯝ ꯑꯗꯨꯗ North Eastern Environmental Protection Committee, United Labour Association ꯏꯉꯧꯔꯣꯛ ꯑꯃꯗꯤ ꯇꯣꯉꯥꯟ ꯇꯣꯉꯥꯟꯕ ꯑꯣꯔꯒꯅꯥꯏꯖꯦꯁꯟ ꯀꯌꯥꯅ ꯁꯔꯨꯛ ꯌꯥꯈꯤ꯫ ꯃꯤꯐꯝ ꯑꯗꯨꯗ ꯂꯧꯈꯤꯕ ꯋꯥꯔꯦꯞ ꯀꯌꯥ ꯑꯗꯨꯒꯤ ꯃꯅꯨꯡꯗ ꯊꯥ ꯑꯁꯤꯒꯤ 18ꯗ ꯄꯥꯡꯊꯣꯛꯄ ꯃꯤꯐꯝꯅ ꯂꯧꯈꯤꯕ ꯋꯥꯔꯦꯞꯁꯤꯡ ꯑꯍꯣꯡꯕ ꯑꯃꯠꯇ ꯂꯩꯇꯦ꯫ ꯃꯈꯥ ꯇꯥꯕꯗ ꯏꯉꯧꯔꯣꯛ ꯇꯨꯔꯦꯜ ꯃꯔꯤꯜ, ꯀꯛꯃꯌꯥꯏ ꯇꯨꯔꯦꯜ ꯃꯔꯤꯜ, ꯆꯟꯗ꯭ꯔꯈꯣꯡ, ꯐꯟꯖꯥꯈꯣꯡ ꯇꯨꯔꯦꯜ ꯃꯔꯤꯜ ꯑꯃꯗꯤ ꯍꯧꯔꯛꯐꯝ ꯑꯣꯏꯔꯤꯕ ꯆꯤꯡꯅꯤꯡꯗꯒꯤ ꯅꯨꯡ ꯀꯣꯠꯄ ꯑꯃꯗꯤ ꯆꯤꯡ ꯇꯦꯝꯊꯣꯛꯄꯒꯤ ꯊꯕꯛ ꯇꯧꯕ ꯌꯥꯔꯣꯏ ꯍꯥꯏꯕꯅꯆꯤꯡꯕ ꯋꯥꯔꯦꯞꯁꯤꯡ ꯌꯥꯎꯔꯤ꯫ ꯃꯁꯤꯒꯤ ꯃꯊꯛꯇ ꯅꯨꯡ ꯀꯣꯠꯂꯝꯕ ꯌꯨꯅꯥꯏꯇꯦꯗ ꯂꯦꯕꯔ ꯑꯦꯁꯣꯁꯤꯌꯦꯁꯟꯒꯤ ꯁꯦꯀ꯭ꯔꯦꯇꯔꯤ ꯃꯁꯥ ꯌꯥꯎꯅ ꯑꯦꯁꯣꯁꯤꯌꯦꯁꯟ ꯑꯁꯤ ꯗꯤꯖꯣꯜꯕ ꯇꯧꯕꯒ ꯂꯣꯏꯅꯅ ꯄ꯭ꯔꯣꯇꯦꯛꯁꯟ ꯀꯃꯤꯇꯤꯅ ꯆꯪꯁꯤꯜꯂꯤꯕ ꯈꯣꯡꯖꯪꯁꯤꯡꯗ ꯁꯄꯣꯔꯠ ꯇꯧꯕ ꯍꯥꯏꯅꯁꯨ ꯌꯥꯅꯈꯤ꯫ ꯋꯥꯔꯦꯞꯁꯤꯡ ꯑꯁꯤꯒꯤ ꯃꯥꯌꯣꯛꯇ ꯊꯕꯛ ꯇꯧꯔꯛꯂꯕꯗꯤ ꯃꯤꯌꯥꯝꯅ ꯂꯧꯔꯛꯄ ꯈꯣꯡꯊꯥꯡ ꯈꯨꯗꯤꯡꯃꯛꯇ ꯃꯁꯥꯅ ꯌꯥꯅ ꯂꯧꯕ ꯍꯥꯏꯅꯁꯨ ꯃꯤꯐꯝ ꯑꯗꯨꯅ ꯑꯃꯠꯇ ꯑꯣꯏꯅ ꯌꯥꯅꯈꯤ꯫